ꯍꯌꯦꯡ ꯄꯥꯡꯊꯣꯛꯀꯗꯧꯔꯤꯕ ꯑꯍꯥꯟꯕ ꯐꯦꯖꯀꯤ 18ꯁꯨꯕ ꯂꯣꯛ ꯁꯚꯥ ꯃꯤꯈꯜ ꯑꯁꯤ ꯐ꯭ꯔꯤ ꯑꯦꯟ ꯐꯦꯌꯔ ꯑꯣꯏꯕ ꯃꯑꯣꯡꯗ ꯄꯥꯡꯊꯣꯛꯄ ꯉꯝꯅꯕ ꯆꯤꯐ ꯏꯂꯦꯛꯇꯣꯔꯦꯜ ꯑꯣꯐꯤꯁꯅ ꯑꯀꯟꯕ ꯃꯑꯣꯡꯗ ꯍꯣꯠꯅꯔꯤꯕ ꯑꯁꯤꯗ ꯚꯣꯇꯔꯁꯤꯡꯅ ꯀꯔꯤ ꯐꯥꯎꯔꯤ ꯍꯥꯏꯕꯒꯤ ꯃꯇꯥꯡꯗ ꯇꯣꯝ ꯇꯤꯚꯤꯒꯤ ꯁꯦꯅꯤꯌꯔ ꯚꯤꯗꯤꯑꯣ ꯖꯔꯅꯦꯂꯤꯁ ꯄꯤ ꯁꯔꯠꯆꯟꯗ꯭ꯔ ꯑꯃꯁꯨꯡ ꯚꯤꯗꯤꯑꯣ ꯖꯔꯅꯦꯂꯤꯁ ꯈꯥꯒꯦꯝꯕꯝ ꯅꯔꯦꯁꯇꯒꯤ ꯄꯥꯎꯗꯝ ꯑꯃ ꯂꯧꯃꯤꯟꯅꯁꯤ꯫ ꯍꯌꯦꯡ ꯄꯥꯡꯊꯣꯛꯀꯗꯕ 18ꯁꯨꯕ ꯂꯣꯛ ꯁꯚꯥ ꯃꯤꯈꯜꯗ ꯐ꯭ꯔꯤ ꯑꯦꯟ ꯐꯦꯌꯔ ꯏꯂꯦꯛꯁꯟ ꯑꯃ ꯑꯣꯏꯕ ꯉꯝꯒꯗ꯭ꯔꯥ ꯍꯥꯏꯕꯗꯨ ꯇꯣꯉꯥꯟ ꯇꯣꯉꯥꯟꯕ ꯃꯤꯑꯣꯏꯁꯤꯡꯗꯒꯤ ꯃꯥꯒꯤ ꯃꯥꯒꯤ ꯑꯣꯏꯕ ꯀꯔꯤ ꯀꯔꯤ ꯃꯣꯠ ꯐꯣꯡꯗꯣꯔꯛꯀꯦ ꯍꯥꯏꯕꯗꯨ ꯃꯌꯥꯝ ꯄꯨꯟꯅ ꯃꯤꯠꯌꯦꯡ ꯇꯥꯃꯤꯟꯅꯁꯤ꯫ ꯏꯂꯦꯛꯁꯟ ꯊꯥꯗꯕꯤꯔꯣꯏꯗ꯭ꯔꯣ? ꯏꯂꯦꯛꯁꯟꯁꯦ ꯊꯥꯗꯔꯔꯣꯏ꯫ ꯀꯩꯒꯤ ꯏꯂꯦꯛꯁꯟ ꯊꯥꯗꯔꯣꯏꯗꯣꯏꯅꯣ? ꯍꯟꯗꯛ ꯊꯣꯛꯂꯛꯏ ꯀꯦꯟꯗꯤꯗꯦꯠꯁꯤꯡꯁꯦ ꯂꯥꯜ ꯂꯣꯏꯁꯟꯗꯕꯅꯤꯅ ꯑꯝꯇ ꯃꯇꯤꯛ ꯆꯥꯗꯦ, ꯑꯗꯨꯅ ꯍꯟꯗꯛꯀꯤꯗꯤ ꯚꯣꯠ ꯄꯤꯔꯔꯣꯏ, ꯅꯣꯇꯥꯗ ꯑꯣꯏ ꯇꯥꯔꯦ꯫ ꯑꯣꯀꯦ, thank you. ꯀꯔꯤꯒꯤ ꯊꯥꯗꯗꯅ ꯇꯣꯛꯀꯅꯤ? ꯑꯩ ꯚꯣꯇꯔ ꯃꯥꯡꯍꯟꯕ ꯌꯥꯗꯦ, ꯑꯩꯒꯤ ꯔꯥꯏꯠ ꯃꯥꯡꯍꯟꯕ ꯌꯥꯗꯦ, ꯑꯩꯒꯤ ꯑꯄꯥꯝꯕꯗ, ꯑꯩꯅ ꯄꯥꯝꯖꯕꯗꯨꯗ ꯑꯩꯅ ꯊꯋꯥꯏ ꯌꯥꯎꯅ ꯊꯥꯗꯖꯔꯒ ꯂꯣꯏꯔꯦ, ꯃꯤꯒꯤ ꯋꯥ ꯆꯪꯗꯕꯤꯗꯀꯣ꯫ ꯍꯌꯦꯡꯁꯦ ꯐ꯭ꯔꯤ ꯑꯦꯟ ꯐꯦꯌꯔ ꯏꯂꯦꯛꯁꯟ ꯑꯣꯏꯕ ꯉꯝꯅꯕ ꯍꯥꯏꯇꯥꯔꯦ, ꯀꯔꯤ ꯀꯔꯤꯗꯤ ꯇꯧꯍꯟꯅꯤꯡꯕ ꯂꯩ? ꯀꯔꯤ ꯀꯔꯤ ꯇꯧꯍꯟꯅꯤꯡꯕ ꯍꯥꯏꯁꯦ, ꯃꯤꯑꯣꯏꯕ ꯀꯔꯤ ꯀꯔꯤ ꯇꯧꯒꯅꯤ ꯍꯧꯖꯤꯛꯀꯥꯟꯗ? ꯑꯩꯗꯤ ꯑꯩꯒꯤ ꯋꯥꯈꯜꯁꯤꯗ ꯈꯜꯂꯤꯕ ꯁꯤꯒꯨꯝꯅꯀꯣ, ꯉꯁꯥꯏꯒꯤ ꯑꯩꯈꯣꯏꯒꯤ ꯃꯅꯤꯄꯨꯔꯁꯤꯗ ꯇꯧꯔꯤꯕ ꯃꯤꯑꯣꯠ ꯃꯤꯅꯩꯁꯤꯡꯁꯤꯒꯤ ꯈꯜꯂꯀꯥꯟꯗ ꯑꯁꯤ ꯃꯁꯛ ꯈꯪꯅꯀꯣ ꯊꯕꯛ ꯇꯧꯍꯟꯅꯤꯡꯉꯦ꯫ ꯑꯁꯤꯗ ꯊꯕꯛ ꯈꯟꯊꯕ ꯉꯝꯗꯗꯅ ꯑꯩꯈꯣꯏꯅ ꯃꯥꯅ ꯃꯥꯅ ꯄꯥꯝꯖꯕꯗ ꯊꯣꯛꯄ ꯑꯃꯗ ꯆꯠꯈ꯭ꯔꯒꯗꯤ ꯇꯨꯡꯗ ꯑꯃꯨꯛ ꯑꯩꯈꯣꯏꯒꯤ ꯍꯥꯛꯇꯛꯇꯗꯤ ꯑꯃꯨꯛ ꯈꯔ ꯐꯔꯦ, ꯇꯨꯡꯗ ꯍꯧꯔꯛꯏꯕ ꯏꯆꯥ ꯏꯁꯨ ꯃꯌꯥꯝꯁꯤ ꯈ꯭ꯋꯥꯏꯗꯒꯤ ꯑꯃꯨꯛ ꯍꯦꯟꯅ ꯈꯨꯗꯣꯡꯊꯤꯕ ꯑꯣꯏꯍꯧꯒꯅꯤ꯫ ꯑꯗꯨꯅ ꯏꯁꯥ ꯏꯁꯥꯅ ꯋꯥꯈꯜ ꯇꯥꯅ ꯚꯣꯠꯁꯦ ꯅꯤꯌꯣꯝ ꯆꯨꯝꯅ ꯊꯥꯗꯕꯤꯕꯅ ꯐꯩꯌꯦꯅ ꯈꯜꯂꯤ꯫ ꯂꯩꯕꯥꯛꯁꯤꯒꯤ ꯑꯣꯏꯕ ꯏꯔꯥꯡ ꯃꯔꯛꯁꯤꯗ ꯗꯦꯃꯣꯀ꯭ꯔꯦꯁꯤꯒꯤ ꯇꯧꯗ ꯌꯥꯗꯕ ꯊꯕꯛꯁꯦ ꯍꯌꯦꯡ ꯇꯧꯗꯣꯔꯦ꯫ ꯏꯃꯥꯗꯤ ꯚꯣꯠ ꯊꯥꯗꯕꯤꯔꯣꯏꯗꯕ꯭ꯔꯥ? ꯊꯥꯗꯒꯅꯤꯌꯦ꯫ ꯏꯃꯥ, ꯐ꯭ꯔꯤ ꯑꯦꯟ ꯐꯦꯌꯔ ꯏꯂꯦꯛꯁꯟ ꯍꯥꯏꯇꯥꯔꯦ, ꯁꯦꯜ ꯂꯧꯔꯒ ꯚꯣꯠ ꯂꯩꯕꯒꯤ ꯆꯠꯅꯕꯤ, ꯀꯜꯆꯔ ꯃꯅꯤꯄꯨꯔ ꯃꯃꯥꯡꯗ ꯑꯗꯨꯝ ꯂꯣꯏ ꯈꯪꯅꯔꯕ ꯉꯥꯛꯇꯅꯤꯀꯣ꯫ ꯍꯣꯏ꯫ ꯑꯗꯣ ꯁꯤ ꯑꯣꯏꯗꯅꯕ, ꯐ꯭ꯔꯤ ꯑꯦꯟ ꯐꯦꯌꯔ ꯑꯣꯏꯅꯕ ꯏꯃꯥ ꯀꯔꯤ ꯀꯔꯤ ꯇꯧꯍꯟꯅꯤꯡꯕꯗꯤ ꯂꯩ ꯍꯌꯦꯡꯒꯤ ꯚꯣꯠ? ꯑꯩꯗꯤ ꯃꯌꯥꯝ ꯃꯃꯥꯡ ꯃꯃꯥꯡꯗꯒꯤꯀꯣ, ꯑꯩꯅ ꯍꯦꯛ ꯏꯂꯦꯛꯁꯟꯒꯤ ꯀꯩꯅꯣ ꯇꯧꯕꯗꯒꯤ ꯉꯁꯤꯐꯥꯎ ꯑꯩ ꯄꯩꯁꯥ 5 ꯂꯧꯗ꯭ꯔꯤ꯫ ꯀꯩꯒꯤꯅꯣꯗ, ꯃꯗꯨ ꯂꯧꯔꯒ ꯑꯩꯉꯣꯟꯗ ꯅꯨꯡꯉꯥꯏꯇꯕ ꯑꯃ ꯐꯥꯎꯋꯦꯕ꯫ ꯑꯗꯨꯏ ꯁꯔꯨꯛꯄꯨꯗꯤ ꯑꯩ ꯏꯁꯥꯒꯤ ꯑꯣꯏꯕꯀꯣ, ꯃꯗꯨꯅ ꯃꯔꯝ ꯑꯣꯏꯔꯒ ꯍꯥꯏꯗꯤ ꯊꯣꯛꯏꯕ ꯀꯔꯤ ꯃꯌꯥꯝꯁꯤꯗ ꯂꯩꯀꯥꯏꯒꯤ ꯑꯃ ꯑꯃ ꯍꯨꯟꯕꯒꯤ ꯋꯥꯗꯤ ꯅꯠꯇꯦꯀꯣ, ꯉꯁꯤ ꯐꯥꯎꯕꯗ ꯃꯣꯏꯅ ꯑꯩꯉꯣꯟꯗ ꯋꯥ ꯑꯝꯇ ꯉꯥꯡꯕ ꯉꯝꯗꯦ꯫ ꯑꯗꯒꯤ ꯂꯥꯛꯏꯕ ꯏꯂꯦꯛꯁꯟꯒꯤ ꯃꯌꯥꯝꯁꯤꯡꯁꯤꯅꯁꯨꯀꯣ, ꯕꯣꯜꯗꯤ ꯉꯥꯡꯊꯣꯛꯄ ꯉꯝꯃꯦꯕ꯫ ꯑꯩꯈꯣꯏ ꯑꯩꯈꯣꯏ ꯄꯩꯁꯥ ꯃꯉꯥ ꯂꯧꯗꯅ ꯑꯩ ꯏꯁꯥꯒꯤ, ꯑꯩꯒꯤ ꯔꯥꯏꯠꯇꯣ ꯑꯗꯨ ꯄꯤꯕꯗꯣ ꯑꯗꯨ ꯑꯩ ꯄꯥꯝꯃꯦꯕ꯫ ꯑꯗꯣ ꯉꯁꯤ ꯐꯥꯎꯕ ꯑꯩꯅ, ꯑꯩ ꯆꯍꯤ ꯍꯧꯖꯤꯛ 53 ꯁꯨꯔꯦꯀꯣ, ꯉꯁꯤ ꯐꯥꯎꯕ ꯑꯩ ꯂꯨꯄꯥ 1 ꯂꯧꯗ꯭ꯔꯤ ꯍꯥꯏꯕ꯫ ꯍꯌꯦꯡ ꯏꯂꯦꯛꯁꯟꯁꯦ ꯍꯥꯏꯇꯥꯔꯦ, ꯃꯃꯥꯡꯗ ꯁꯦꯜ ꯂꯧꯔꯒ ꯇꯧꯈꯤꯕ ꯈꯣꯠꯁꯤꯡꯁꯦ ꯍꯥꯏꯇꯥꯔꯦ, ꯐꯦꯌꯔ ꯏꯂꯦꯛꯁꯟ ꯑꯃ ꯑꯣꯏꯕ ꯉꯝꯅꯤꯅ ꯈꯟꯕ꯭ꯔꯥ? ꯀꯃꯥꯏꯅ ꯈꯜꯂꯦ? ꯑꯁꯦꯡꯕ ꯑꯆꯨꯝꯕ ꯆꯠꯄ, ꯂꯩꯕꯥꯛ ꯃꯌꯥꯝꯒꯤ ꯈꯟꯕ ꯃꯤꯑꯣꯏ ꯈꯜꯂꯒꯀꯣ, ꯃꯤꯁꯛꯇꯤ ꯇꯥꯛꯑꯔꯣꯏꯀꯣ, ꯑꯗꯨꯝꯕꯗ ꯑꯩꯈꯣꯏꯗꯤ ꯑꯗꯨꯝꯕꯗ ꯂꯦꯞꯄꯦ꯫ ꯏꯇꯩꯃꯈꯣꯏꯗꯤꯀꯣ꯫ ꯑꯗꯣ ꯄ꯭ꯔꯖꯥ ꯃꯌꯥꯝꯗ ꯀꯔꯤ ꯀꯔꯤ ꯄ꯭ꯔꯖꯥ ꯃꯌꯥꯝ ꯍꯥꯏꯕꯣ, ꯄ꯭ꯔꯖꯥ ꯃꯌꯥꯝꯗ ꯍꯥꯏꯕꯕꯣ, ꯑꯁꯦꯡꯕ ꯑꯆꯨꯝꯕ ꯆꯠꯂꯁꯤ꯫ ꯑꯗꯨꯒ ꯍꯧꯖꯤꯛ ꯇꯧꯅꯔꯤꯕ ꯃꯌꯥꯝꯁꯤꯡꯁꯤꯒꯤ ꯈꯜꯂꯒ ꯁꯦꯟꯖꯥ ꯊꯨꯝꯖꯥ ꯇꯧꯗꯕ, ꯑꯗꯒꯤꯗꯤ ꯃꯤꯅ ꯁꯦꯟ ꯄꯤꯔꯒ ꯑꯗꯨꯅꯤ ꯑꯗꯥꯅꯦꯅ ꯇꯧꯔꯤꯁꯤꯡꯁꯦ ꯁꯨꯝꯕ ꯇꯣꯛꯄꯤꯕ ꯀꯣ꯫ ꯁꯤ ꯃꯌꯥꯝꯁꯦ ꯑꯩꯅ ꯄ꯭ꯔꯖꯥꯗ ꯍꯥꯏꯅꯅꯤꯡꯉꯤ꯫ ꯁꯦꯟꯅ ꯂꯩꯕꯗꯣ ꯇꯧꯔꯒꯨꯝꯁꯦ ꯍꯧꯖꯤꯛꯇꯤ꯫ ꯁꯦꯟ ꯄꯤꯔꯒ ꯀꯣ, ꯁꯤ ꯑꯩꯈꯣꯏ ꯍꯧꯖꯤꯛ ꯌꯥꯗ꯭ꯔꯦ꯫ ꯃꯃꯥꯡꯉꯩꯗ ꯇꯧꯈꯤꯕ ꯐꯕꯠ ꯐꯨꯖꯨ ꯃꯥꯖꯨꯒꯤ ꯊꯕꯛꯇꯣ ꯑꯩꯈꯣꯏ ꯄꯥꯝꯗ꯭ꯔꯦ꯫ ꯑꯁꯦꯡꯕ ꯑꯆꯨꯝꯕ ꯑꯩꯈꯣꯏ ꯄꯥꯝꯃꯦ꯫ ꯑꯗꯨꯅ ꯑꯩꯈꯣꯏ ꯄ꯭ꯔꯖꯥꯒꯤ ꯈꯜꯂꯒ ꯑꯩꯈꯣꯏꯗꯤ ꯄ꯭ꯔꯖꯥꯅ ꯏꯁꯥ ꯏꯁꯥꯅ ꯋꯥꯈꯜ ꯈꯜꯂꯒ ꯄ꯭ꯔꯖꯥꯅ ꯂꯩꯕꯥꯛꯀꯤ ꯁꯦꯕꯥ ꯇꯧꯒꯗꯕ ꯃꯤꯗꯣ ꯑꯗꯨꯗ ꯈꯜꯂꯒ ꯑꯩꯈꯣꯏ ꯆꯞ ꯃꯥꯟꯅꯔꯒꯅꯦ, ꯂꯤꯡꯖꯦꯜ ꯃꯥꯟꯅꯅꯅꯦ ꯇꯧꯁꯤ꯫ ꯃꯤꯒꯤꯗꯤ ꯂꯤꯡꯖꯦꯜ ꯃꯥꯟꯅꯩ, ꯑꯩꯈꯣꯏꯒꯤꯗꯤ ꯃꯥꯟꯅꯁꯤ ꯑꯃꯨꯛꯇꯪ ꯁꯤ ꯍꯥꯏꯖꯅꯤꯡꯉꯤ꯫ ꯏꯃꯥ, ꯍꯌꯦꯡꯁꯦ ꯃꯃꯥꯡ ꯃꯃꯥꯡꯗ ꯇꯧꯈꯤꯕ ꯏꯂꯦꯛꯁꯟꯁꯤꯡꯗ ꯁꯦꯜ ꯂꯧꯔꯒ ꯑꯗꯒꯤ ꯀꯩꯅꯣ ꯇꯧꯕ ꯃꯌꯥꯝ ꯑꯃ, ꯁꯤꯒꯨꯝꯕ ꯃꯌꯥꯝ ꯑꯃ ꯊꯦꯡꯅꯈ꯭ꯔꯦ꯫ ꯊꯦꯡꯅꯩ, ꯊꯦꯡꯅꯩ꯫ ꯏꯂꯦꯛꯁꯟꯁꯤꯗ ꯁꯤꯒꯤ ꯄꯣꯠꯁꯦ ꯇꯥꯍꯟꯅꯤꯡꯕ꯭ꯔꯥ? ꯀꯔꯤ ꯀꯔꯤ ꯃꯣꯠ ꯂꯩ? ꯇꯥꯍꯟꯅꯤꯡꯗꯦ ꯃꯃꯥꯗꯤ꯫ ꯑꯗꯨꯒꯤ ꯄꯣꯠꯇꯣ ꯇꯥꯍꯟꯅꯤꯡꯗꯦꯀꯣ, ꯍꯥꯏꯕꯗꯤ ꯃꯤ ꯑꯐꯕ ꯈꯟꯅꯤꯡꯉꯦꯕꯀꯣ꯫ ꯍꯧꯖꯤꯛ ꯃꯇꯝ, ꯏꯔꯥꯡ ꯃꯇꯝꯁꯤꯒ ꯌꯥꯗ꯭ꯔꯦꯕꯀꯣ ꯄꯣꯠꯁꯦ꯫ ꯑꯗꯨꯅꯅꯦ, ꯌꯥꯝꯅ ꯑꯐꯕ ꯃꯤ ꯄꯥꯝꯃꯦ ꯏꯃꯥ꯫ ꯊꯥꯗꯤ ꯊꯥꯗꯅꯤꯡꯉꯦꯕꯨ, ꯑꯗꯨꯕꯨ ꯋꯥꯈꯜꯁꯤ ꯌꯥꯝ ꯃꯨꯟꯅ ꯈꯜꯂꯒ ꯄꯤꯗꯕꯗꯤ ꯁꯨꯡꯌꯥ ꯌꯥꯗ꯭ꯔꯦ꯫ ꯑꯩꯈꯣꯏꯁꯦ ꯄꯨꯔꯥ ꯂꯣꯏꯔꯦ, ꯁꯤꯔꯦ꯫ ꯆꯥꯕ ꯊꯛꯄ ꯐꯥꯎꯗ ꯋꯥꯅ ꯂꯦꯜꯂꯦ꯫ ꯆꯦꯡ ꯀꯦꯖꯤꯗ 60 ꯌꯧꯁꯜꯂꯛꯑꯦꯀꯣ꯫ ꯏꯆꯥꯁꯤꯡꯁꯨ ꯁꯨꯐꯝ ꯅꯣꯝꯐꯝ ꯑꯝꯇ ꯂꯩꯇ꯭ꯔꯦ꯫ ꯁꯦꯟ ꯇꯥꯟꯐꯝ ꯂꯩꯇ꯭ꯔꯦꯕ, ꯋꯥꯔꯦꯕ ꯏꯃꯥ ꯍꯣꯏꯁꯨ꯫ ꯑꯩꯈꯣꯏꯗꯤ ꯂꯥꯟꯁꯨ ꯌꯥꯝ ꯀꯟꯕ ꯃꯐꯝꯅꯦꯕ, ꯅꯠꯇ꯭ꯔꯥ? ꯑꯗꯨꯅ ꯑꯁ ꯌꯥꯝ ꯋꯥꯔꯦ꯫ ꯑꯗꯨꯅ ꯏꯃꯥꯗꯤ ꯚꯣꯠꯁꯦ ꯊꯥꯗꯔꯁꯨ ꯑꯩꯒꯤ ꯋꯥꯈꯜꯒꯤ ꯑꯣꯏꯅ ꯑꯩꯅ ꯑꯄꯥꯝꯕꯗ ꯊꯥꯗꯒꯅꯤ꯫ ꯑꯗꯣ ꯏꯃꯥ, ꯍꯌꯦꯡ ꯏꯂꯦꯛꯁꯟꯁꯦ ꯁꯥꯟꯇꯤ ꯑꯣꯏꯅ ꯄꯥꯡꯊꯣꯛꯄ ꯉꯝꯅꯦꯅ ꯈꯟꯕꯤꯕ꯭ꯔꯥ? ꯁꯥꯟꯇꯤ ꯑꯣꯏꯅ ꯄꯥꯡꯊꯣꯛꯄ ꯉꯝꯒꯅꯦꯅꯗꯤ ꯈꯜꯂꯤ, ꯑꯗꯨꯒ ꯈꯔꯗꯤ ꯊꯥꯖꯕ ꯋꯥꯠꯂꯦ꯫ ꯏꯂꯦꯛꯁꯟꯁꯤ ꯇꯧꯗꯕꯅꯗꯤ ꯐꯕꯅꯦ, ꯑꯗꯣ ꯊꯥꯗꯗꯕꯗꯤ ꯌꯥꯗꯦ ꯍꯥꯏ, ꯑꯗꯨꯕꯨ ꯑꯩꯗꯤ ꯊꯥꯗꯔꯔꯣꯏ꯫ ꯊꯥꯗꯔꯔꯣꯏ꯫ ꯑꯧ꯫ ꯑꯗꯣ ꯅꯣꯏ ꯏꯃꯥꯒꯤ ꯑꯣꯏꯅ ꯚꯣꯠ ꯊꯥꯗꯔꯔꯣꯏꯗꯤ ꯍꯥꯏꯔꯦ, ꯑꯗꯣ ꯍꯌꯦꯡ ꯄꯥꯡꯊꯣꯛꯀꯗꯕ ꯏꯂꯦꯛꯁꯟꯁꯦ ꯍꯥꯏꯇꯥꯔꯦ, ꯃꯃꯥꯡꯗ ꯇꯧꯈꯤꯕ ꯁꯦꯜ ꯂꯧꯕ ꯑꯃ ꯑꯃ ꯑꯗꯨꯒꯨꯝꯕꯒꯤ ꯐ꯭ꯔꯤ ꯑꯦꯟ ꯐꯦꯌꯔ ꯏꯂꯦꯛꯁꯟꯁꯦ ꯁꯦꯜ ꯂꯧꯕꯒꯤ ꯅꯠꯇꯦ, ꯁꯦꯜ ꯂꯧꯕꯒꯤ ꯅꯠꯇꯦ꯫ ꯅꯠꯇꯦ꯫ ꯍꯌꯦꯡꯁꯦ ꯑꯗꯨꯃꯥꯏꯅ ꯃꯃꯤ ꯇꯥꯅꯦꯅ ꯈꯟꯕꯤꯕ꯭ꯔꯥ, ꯅꯠꯇ꯭ꯔꯒ ꯐ꯭ꯔꯤ ꯑꯦꯟ ꯐꯦꯌꯔ ꯏꯂꯦꯛꯁꯟ ꯑꯃ ꯑꯣꯏꯅꯤꯅ ꯈꯟꯕꯤꯕ꯭ꯔꯥ, ꯏꯃꯥ? ꯑꯗꯣ ꯑꯌꯥꯝꯕꯅꯗꯤ ꯂꯧꯕꯁꯨ ꯌꯥꯎꯔꯤꯕꯅꯤ꯫ ꯑꯩꯈꯣꯏꯗꯤ ꯃꯗꯨꯒꯤ ꯃꯃꯤꯁꯦ ꯑꯝꯇ ꯂꯩꯇ꯭ꯔꯦ꯫ ꯑꯩꯈꯣꯏꯗꯤ ꯂꯥꯟꯁꯤ ꯂꯣꯏꯁꯟꯗ꯭ꯔꯤꯉꯩꯅꯦ ꯏꯂꯦꯛꯁꯟ ꯄꯥꯝꯗ꯭ꯔꯦ꯫ ꯍꯧꯖꯤꯛꯁꯦ ꯄꯩꯁꯥ ꯌꯦꯜꯂ ꯌꯦꯜꯂꯒ, ꯌꯨꯝꯊꯣꯡ ꯈꯨꯗꯤꯡꯒꯤ ꯄꯩꯁꯥ ꯌꯦꯜꯂ ꯌꯦꯜꯂ, ꯄꯩꯁꯥꯅ ꯂꯨꯄꯥ 500 ꯆꯞꯄꯤ ꯌꯦꯟꯕ, 300 ꯆꯞꯄꯤ ꯌꯦꯟꯕ ꯋꯥꯔꯤꯅꯤꯀꯣ꯫ ꯁꯤꯒꯨꯝꯕꯒꯤ ꯔꯥꯏꯠꯁꯦ ꯑꯩꯗꯗꯤ ꯃꯨꯊꯠꯍꯟꯅꯤꯡꯉꯦ꯫ ꯑꯗꯨꯒ ꯏꯁꯥꯒꯤ ꯔꯥꯏꯠꯁꯤ ꯏꯁꯥꯅ ꯑꯄꯥꯝꯕ ꯈꯜꯂꯒ, ꯍꯥꯏꯕꯗꯤ ꯃꯌꯥꯝꯗꯀꯣ, ꯄ꯭ꯔꯖꯥ ꯃꯌꯥꯝꯗ ꯁꯤꯝꯇꯪꯗꯤ ꯀꯃꯦꯟ ꯄꯤꯖꯅꯤꯡꯉꯦ꯫ ꯄꯩꯁꯥ ꯌꯦꯟꯕꯒꯤ ꯊꯕꯛꯁꯦ ꯇꯣꯛꯄꯤꯕ, ꯑꯗꯒꯤ ꯄꯩꯁꯥꯁꯨ ꯌꯦꯜꯂꯛꯄ ꯃꯇꯝꯗ ꯑꯩꯈꯣꯏ ꯄ꯭ꯔꯖꯥ ꯑꯩꯈꯣꯏꯅ ꯂꯧꯕꯤꯗꯕ, ꯁꯤꯃꯈꯛꯇꯪꯗꯤ ꯍꯥꯏꯖꯅꯤꯡꯉꯦ ꯃꯌꯥꯝꯗ, ꯂꯩꯕꯥꯛꯁꯤꯒꯤ ꯑꯣꯏꯅ꯫ ꯍꯌꯦꯡ ꯄꯥꯡꯊꯣꯛꯀꯗꯧꯕ 18ꯁꯨꯕ ꯂꯣꯛ ꯁꯚꯥ ꯃꯤꯈꯜꯗ ꯄ꯭ꯔꯖꯥꯁꯤꯡꯅ ꯀꯔꯤ ꯄꯥꯝꯃꯤ ꯍꯥꯏꯕꯗꯨ ꯃꯌꯥꯝ ꯄꯨꯟꯅ ꯍꯧꯖꯤꯛ ꯃꯤꯠꯌꯦꯡ ꯇꯥꯃꯤꯟꯅꯈ꯭ꯔꯦ꯫ ꯐ꯭ꯔꯤ ꯑꯦꯟ ꯐꯦꯌꯔ ꯏꯂꯦꯛꯁꯟ ꯑꯃ ꯑꯣꯏꯕ ꯉꯝꯒꯗ꯭ꯔꯥ ꯍꯥꯏꯕꯗꯨꯗꯤ ꯄ꯭ꯔꯖꯥ ꯃꯌꯥꯝꯒꯤ ꯋꯥꯈꯜꯗꯁꯨ ꯆꯃꯝꯅꯕꯗꯣ ꯉꯁꯤ ꯐꯥꯎꯕ ꯂꯩꯔꯦ꯫ ꯑꯗꯨꯕꯨ ꯊꯣꯛꯏꯕ ꯂꯥꯟꯁꯤꯅ ꯃꯔꯝ ꯑꯣꯏꯔꯒ ꯄꯥꯡꯊꯣꯛꯏꯕ ꯏꯂꯦꯛꯁꯟ ꯑꯁꯤꯗꯤ ꯏꯂꯦꯛꯁꯟ ꯇꯧꯍꯟꯅꯤꯡꯗꯕꯒꯤ ꯋꯥꯈꯜꯗꯤ ꯄ꯭ꯔꯖꯥ ꯃꯤꯌꯥꯝꯒꯤ ꯃꯐꯝꯗꯁꯨ ꯍꯧꯖꯤꯛꯁꯨ ꯂꯩꯔꯤ꯫ ꯑꯗꯨꯕꯨ ꯍꯌꯦꯡ ꯏꯂꯦꯛꯁꯟꯁꯦ ꯂꯣꯏꯈ꯭ꯔꯕ ꯃꯇꯨꯡꯗ ꯄ꯭ꯔꯖꯥ ꯃꯤꯌꯥꯝꯅ ꯀꯔꯝꯕ ꯀꯦꯟꯗꯤꯗꯦꯠ ꯊꯥꯒꯠꯂꯛꯀꯦ ꯍꯥꯏꯕꯗꯨꯗꯤ ꯃꯌꯥꯝ ꯄꯨꯟꯅ ꯌꯦꯡꯃꯤꯟꯅꯕ ꯇꯥꯔꯤ꯫ ꯍꯤꯔꯝ ꯑꯁꯤꯒꯤ ꯃꯇꯥꯡꯗ ꯚꯤꯗꯤꯑꯣ ꯖꯔꯅꯦꯂꯤꯁ ꯁꯔꯠꯀ ꯂꯣꯏꯅꯅ ꯄꯥꯎꯗꯝꯖꯔꯤꯕ ꯅꯔꯦꯁ, ꯇꯥꯏꯝꯁ ꯑꯣꯐ ꯃꯅꯤꯄꯨꯔ, ꯁꯤꯡꯖꯃꯩ ꯕꯖꯥꯔ꯫